ꯀꯥꯔꯠ ꯔꯤꯗꯤꯡ ꯑꯃꯈꯛꯇꯪ ꯌꯦꯡꯃꯤꯟꯅꯁꯦꯀꯣ꯫ ꯑꯗꯣ ꯉꯁꯤꯒꯤ ꯀꯥꯔꯠ ꯔꯤꯗꯤꯡꯁꯦ ꯃꯇꯝ ꯍꯥꯏꯐꯦꯠ ꯌꯦꯡꯁꯦ꯫ ꯑꯩ ꯄꯣꯠ ꯑꯃ ꯈꯟꯕꯤꯔꯣꯀꯣ, ꯍꯥꯏꯗꯤ ꯑꯩꯒꯤ ꯊꯕꯛ ꯏꯪꯈꯥꯡꯒꯤ ꯑꯣꯏꯔꯣ, ꯅꯠꯇ꯭ꯔꯒ ꯑꯩꯒꯤ ꯕꯤꯖꯤꯅꯦꯁꯀꯤ ꯃꯇꯥꯡꯗ ꯑꯣꯏꯔꯣ, ꯅꯠꯇ꯭ꯔꯒ ꯑꯩꯅ ꯀꯩꯅꯣꯝ ꯍꯧꯒꯦ ꯈꯣꯠꯀꯦ ꯀꯥꯏꯅ ꯈꯜꯂꯒꯗꯤ, ꯑꯗꯨꯒꯤꯗꯣ ꯀꯔꯝ ꯀꯥꯟꯗ ꯌꯥꯒꯗꯒꯦ, ꯅꯠꯇ꯭ꯔꯒ ꯍꯥꯏꯗꯤ ꯀꯔꯝꯕ ꯃꯇꯝꯗ ꯑꯩꯉꯣꯟꯗ ꯑꯍꯣꯡꯕ ꯂꯥꯛꯀꯗꯒꯦ, ꯅꯠꯇ꯭ꯔꯒ ꯍꯥꯏꯗꯤ ꯄꯣꯠꯁꯦ ꯀꯔꯝꯕ ꯃꯇꯝꯗ ꯐꯒꯠꯂꯛꯀꯗꯒꯦ ꯈꯣꯠꯀꯗꯒꯦ ꯍꯥꯏꯕꯗꯣ ꯍꯥꯏꯐꯦꯠꯇꯪ ꯃꯥꯏꯟꯗ ꯈꯟꯕꯤꯔꯣꯀꯣ꯫ ꯍꯥꯏꯗꯤ ꯁ꯭ꯇꯥꯔꯠ ꯑꯞꯃꯛꯇ ꯇꯧꯒꯦꯅꯁꯨ ꯈꯜꯂꯁꯦ, ꯅꯠꯇ꯭ꯔꯒ ꯑꯣꯜꯔꯦꯗꯤ ꯇꯧꯔꯤꯕ ꯈꯣꯠꯂꯤ ꯃꯌꯥꯝꯁꯦ, ꯍꯥꯏꯗꯤ ꯁ꯭ꯇꯦꯕꯤꯂꯤꯇꯤꯁꯦ ꯀꯔꯝ ꯀꯥꯟꯗ ꯂꯥꯛꯀꯗꯒꯦꯀꯣ꯫ ꯍꯥꯏꯗꯤ ꯃꯤ ꯃꯤꯒꯤ ꯋꯥꯈꯜ ꯇꯣꯉꯥꯟꯕꯅꯤꯅ, ꯍꯥꯏꯗꯤ ꯑꯩꯒꯤ ꯑꯣꯏꯅ ꯍꯥꯏꯔꯒꯗꯤ, ꯁꯄꯣꯁ, ꯑꯩ ꯊꯕꯛ ꯑꯃ ꯍꯧꯒꯦ ꯇꯧꯔꯤ, ꯁꯤꯁꯦ ꯑꯩꯉꯣꯟꯗ ꯀꯔꯝꯕ ꯃꯇꯝꯗꯒꯤ ꯍꯧꯕ ꯌꯥꯒꯗꯒꯦ, ꯅꯠꯇ꯭ꯔꯒ ꯑꯣꯜꯔꯦꯗꯤ ꯊꯕꯛ ꯇꯧꯔꯒ ꯂꯩꯕ ꯑꯣꯏꯔꯒꯁꯨ, ꯍꯥꯏꯗꯤ ꯑꯩꯒꯤ ꯕꯤꯖꯤꯅꯦꯁꯁꯦ ꯒ꯭ꯔꯣꯠꯁꯦ ꯀꯔꯝ ꯀꯥꯟꯗ ꯐꯖꯅ ꯂꯥꯛꯄ, ꯔꯤꯂꯦꯁꯟꯁꯤꯞ ꯍꯥꯏꯔꯁꯤꯅꯦꯀꯣ, ꯔꯤꯂꯦꯁꯟꯁꯤꯞ ꯀꯔꯝꯕ ꯃꯇꯝꯗꯕꯨ ꯍꯥꯏꯗꯤ ꯐꯖꯅ ꯅꯣꯔꯃꯦꯜ ꯑꯣꯏꯔꯛꯇꯣꯏꯅꯣ ꯈꯣꯠꯇꯣꯏꯅꯣꯀꯣ꯫ ꯑꯗꯨꯃꯥꯏꯅ ꯍꯥꯏꯗꯤ ꯀꯩꯅꯣꯝꯃ ꯄꯣꯠ ꯑꯃ ꯈꯟꯕꯤꯔꯣꯀꯣ, ꯄꯣꯠ ꯑꯃ ꯈꯜꯂꯤꯕ ꯄꯣꯠꯇꯣ ꯍꯥꯏꯗꯤ ꯃꯇꯝꯗꯣ ꯍꯥꯏꯐꯦꯠ ꯌꯦꯡꯁꯦꯀꯣ꯫ ꯑꯗꯣ ꯁꯤꯗ ꯑꯩꯅ ꯈ꯭ꯔꯤꯁꯇꯦꯜ ꯃꯉꯥ ꯂꯧꯊꯣꯛꯑ ꯂꯩꯔꯦꯀꯣ, ꯈ꯭ꯔꯤꯁꯇꯦꯜ ꯃꯉꯥ ꯂꯧꯊꯣꯛꯑ ꯂꯩꯔꯦ꯫ ꯈ꯭ꯔꯤꯁꯇꯦꯜ ꯃꯉꯥꯁꯤꯗꯒꯤ ꯑꯃ ꯈꯟꯁꯦꯀꯣ, ꯑꯦꯅꯔꯖꯤꯁꯦ ꯍꯥꯏꯗꯤ ꯁꯤꯗ ꯃꯉꯥ ꯂꯩꯔꯤꯁꯦꯀꯣ꯫ ꯑꯍꯥꯟꯕꯗ ꯑꯩꯈꯣꯏꯒꯤ ꯁꯤꯗ ꯂꯩꯀꯣ, ꯑꯩꯈꯣꯏ ꯁꯤꯗ ꯂꯩꯁꯦ ꯔꯦꯗ ꯃꯆꯨꯒꯤꯀꯣ ꯑꯃ ꯂꯩꯔꯦꯀꯣ, ꯄꯤꯔꯥꯃꯤꯗ, ꯒ꯭ꯔꯤꯟꯒꯤ ꯄꯤꯔꯥꯃꯤꯗ ꯑꯃ ꯂꯩꯔꯦ, ꯕ꯭ꯔꯥꯎꯟꯒꯤ ꯄꯤꯔꯥꯃꯤꯗ ꯑꯃ ꯂꯩꯔꯦꯀꯣ, ꯑꯗꯨꯒ ꯌꯦꯜꯂꯣ ꯄꯤꯔꯥꯃꯤꯗ ꯑꯃ ꯂꯩꯔꯦ, ꯑꯗꯨꯒ ꯄꯔꯄꯜꯀꯣ, ꯑꯦꯃꯦꯊꯤꯁꯅꯦ, ꯀꯩꯅꯣꯅꯦꯀꯣ, ꯑꯩꯈꯣꯏꯒꯤ ꯔꯦꯗ ꯖꯦꯁꯄꯔꯀꯣ, ꯔꯦꯗ ꯖꯦꯁꯄꯔ ꯂꯩꯔꯦ, ꯒ꯭ꯔꯤꯟ ꯑꯦꯚꯦꯟꯆꯨꯔꯤꯟ ꯂꯩꯔꯦ, ꯑꯦꯃꯦꯊꯤꯁ ꯂꯩꯔꯦ, ꯁꯤꯇ꯭ꯔꯤꯟ ꯂꯩꯔꯦ, ꯑꯦꯟ ꯇꯥꯏꯒꯔ ꯑꯥꯏꯀꯣ꯫ ꯁꯤꯒꯤ ꯃꯉꯥꯁꯤꯗꯒꯤ ꯑꯃ ꯈꯟꯁꯦꯀꯣ, ꯑꯔꯥꯛꯄ ꯑꯃꯗꯣ ꯍꯥꯏꯇꯥꯔꯦꯀꯣ ꯁꯤꯗ꯫ ꯑꯗꯣ ꯁꯨꯃꯥꯏꯅ ꯑꯗꯨꯝ ꯃꯉꯥ ꯂꯧꯊꯣꯛꯑ ꯑꯗꯨꯝ ꯄꯨꯂꯞ ꯊꯝꯃꯁꯦ, ꯍꯥꯏꯗꯤ ꯀꯥꯔꯠꯁꯦ ꯑꯃꯃꯝ ꯈꯛꯇꯪ ꯂꯧꯊꯣꯛꯑꯒ ꯑꯣꯏꯅ ꯌꯦꯡꯉꯁꯦꯀꯣ꯫ ꯅꯨꯡꯁꯦ ꯑꯩꯉꯣꯟꯗ ꯈꯤꯇꯪ ꯑꯦꯇ꯭ꯔꯦꯛ ꯇꯧꯕ ꯅꯨꯡ ꯑꯃ ꯍꯥꯏꯇꯥꯔꯦ, ꯑꯩꯅ ꯈꯔ ꯄꯥꯝꯖꯕ ꯅꯨꯡ ꯑꯃ ꯑꯗꯨꯃꯥꯏꯅ ꯈꯜꯂꯁꯦꯕꯀꯣ꯫ ꯑꯦꯃꯦꯊꯤꯁ ꯈꯟꯁꯤꯔꯥ, ꯇꯥꯏꯒꯔ ꯑꯥꯏ ꯈꯟꯁꯤꯔꯥ, ꯁꯤꯇ꯭ꯔꯤꯟ ꯈꯟꯁꯤꯔꯥ, ꯒ꯭ꯔꯤꯟ ꯑꯦꯚꯦꯟꯆꯨꯔꯤꯟ ꯈꯟꯁꯤꯔꯥ, ꯅꯠꯇ꯭ꯔꯒ ꯔꯦꯗ ꯖꯦꯁꯄꯔ ꯈꯟꯁꯤꯔꯥꯀꯣ꯫ ꯑꯗꯨꯗꯒꯤ ꯑꯔꯥꯛꯄ ꯃꯦꯁꯦꯖꯇꯣ, ꯃꯇꯝꯁꯦ ꯀꯃꯥꯏꯅ, ꯀꯔꯝꯕ ꯃꯇꯝ ꯂꯥꯛꯀꯦ ꯍꯥꯏꯕꯗꯣ, ꯑꯗꯨꯗꯣ ꯍꯥꯏꯐꯦꯠ ꯌꯦꯡꯉꯁꯦꯀꯣ, ꯍꯥꯏꯗꯤ ꯀꯥꯔꯠꯀꯤ ꯃꯇꯨꯡ ꯏꯟꯅ ꯁꯤꯗꯒꯤꯀꯣ꯫ ꯈ꯭ꯔꯤꯁꯇꯦꯜ ꯃꯉꯥꯁꯤꯗꯒꯤ ꯂꯣꯏꯅꯃꯛ ꯎꯅꯕ ꯁꯨꯃꯥꯏꯅ ꯊꯝꯃꯒꯦ꯫ ꯑꯍꯨꯝ, ꯃꯔꯤ, ꯃꯉꯥꯀꯣ꯫ ꯁꯤꯗꯒꯤ ꯑꯍꯥꯟꯕ ꯂꯩꯔꯦꯀꯣ, ꯔꯦꯗ ꯖꯦꯁꯄꯔ, ꯒ꯭ꯔꯤꯟ ꯑꯦꯚꯦꯟꯆꯨꯔꯤꯟ, ꯑꯗꯒꯤ ꯁꯤꯇ꯭ꯔꯤꯟ, ꯑꯦꯃꯦꯊꯤꯁ, ꯇꯥꯏꯒꯔ ꯑꯥꯏꯀꯣ꯫ ꯑꯇꯩꯉꯩꯁꯦ ꯂꯣꯏ ꯊꯝꯖꯤꯟꯈ꯭ꯔꯁꯦ꯫ ꯃꯥꯏ ꯃꯥꯏ ꯃꯄꯥꯗ ꯍꯥꯏꯐꯦꯠ ꯌꯦꯡꯉꯁꯦꯀꯣ꯫ ꯃꯇꯝꯁꯦ ꯍꯥꯏꯐꯦꯠ ꯌꯦꯡꯉꯁꯦ꯫ ꯑꯩꯅ ꯈꯜꯂꯤꯕ ꯄꯣꯠꯁꯦ ꯁꯤꯒꯤ ꯃꯇꯝꯁꯦ ꯀꯃꯥꯏꯅ, ꯀꯔꯝ ꯀꯥꯟꯗꯅꯣ ꯍꯥꯏꯕꯗꯣꯀꯣ, ꯑꯗꯨ ꯍꯥꯏꯐꯦꯠ ꯌꯦꯡꯉꯁꯦꯀꯣ ꯁꯤꯗ꯫ ꯍꯧꯖꯤꯛꯀꯤ ꯑꯣꯏꯅ ꯍꯥꯏꯇꯥꯔꯦꯀꯣ, ꯁ꯭ꯇ꯭ꯔꯦꯁ ꯌꯥꯝꯅ ꯂꯩꯕ ꯈꯣꯠꯄ ꯑꯗꯨꯃꯥꯏꯅ ꯑꯣꯏꯅ ꯑꯣꯏꯔꯦꯀꯣ, ꯑꯍꯥꯟꯕꯒꯤ ꯂꯥꯛꯏꯁꯦꯀꯣ꯫ ꯑꯍꯥꯟꯕꯒꯤ ꯍꯥꯏꯕꯒꯤ ꯑꯥꯔꯊꯗꯤ, ꯍꯥꯏꯗꯤ ꯔꯦꯗ ꯖꯦꯁꯄꯔ ꯈꯟꯕꯉꯩꯒꯤ ꯑꯣꯏꯅ ꯍꯥꯏꯔꯒꯗꯤꯀꯣ, ꯁ꯭ꯇ꯭ꯔꯦꯁ ꯇꯦꯟꯁꯟꯒꯨꯝꯕ ꯀꯩꯒꯨꯝꯕ ꯌꯥꯝ ꯂꯩꯔꯝꯒꯅꯤꯀꯣ, ꯑꯩꯒꯤ ꯊꯕꯛ ꯏꯪꯈꯥꯡ ꯑꯣꯏꯔꯣ ꯅꯠꯇ꯭ꯔꯒ ꯕꯤꯖꯤꯅꯦꯁꯀꯤ ꯃꯇꯥꯡꯗ ꯑꯣꯏꯔꯣ, ꯑꯩꯒꯤ ꯍꯧꯖꯤꯛ ꯍꯧꯖꯤꯛ ꯂꯩꯔꯤꯕ ꯄꯔꯁꯅꯦꯜ ꯀꯩꯅꯣ ꯂꯥꯏꯐꯀꯤ ꯃꯇꯨꯡ ꯏꯟꯅ ꯍꯥꯏꯔꯒꯗꯤꯀꯣ, ꯏꯃꯣꯁꯅꯦꯜꯂꯤ ꯗꯥꯎꯟ ꯑꯣꯏꯕꯀꯣ, ꯍꯦꯄꯤ ꯑꯣꯏꯕ ꯉꯝꯗꯕ ꯈꯣꯠꯇꯕ ꯑꯗꯨꯃꯥꯏꯅ ꯂꯩꯔꯦꯀꯣ꯫ ꯑꯗꯨꯒ ꯑꯃꯁꯨ ꯂꯩꯅꯀꯣ, ꯍꯥꯏꯗꯤ ꯀꯩꯅꯣ ꯍꯥꯟꯅꯒꯤ ꯄꯥꯁꯀꯨꯝꯕꯗ ꯌꯥꯝꯅ ꯅꯤꯡꯁꯤꯡꯉꯒ ꯂꯩꯕꯗꯣ ꯑꯗꯨꯃꯥꯏꯅ ꯑꯣꯏꯅ ꯑꯣꯏꯀꯣ꯫ ꯑꯗꯨꯃꯁꯨ ꯑꯣꯏꯔꯦ꯫ ꯑꯗꯣ ꯁꯤꯗ ꯍꯥꯏꯗꯤ ꯑꯩꯅ ꯈꯜꯂꯤꯁꯦ ꯀꯔꯝ ꯀꯥꯟ ꯐꯥꯎꯕꯗ ꯍꯥꯏ ꯀꯥꯟꯁꯤꯗꯀꯣ, ꯁꯤ ꯂꯥꯛꯏꯁꯦ ꯍꯥꯏꯗꯤ ꯅꯣꯕꯦꯝꯕꯔꯀꯣ, ꯅꯣꯕꯦꯝꯕꯔꯒꯨꯝꯕ ꯀꯩꯒꯨꯝꯕ ꯁ꯭ꯋꯥꯏ ꯀꯥꯟꯗꯒꯤ ꯍꯥꯏꯗꯤ ꯑꯩꯉꯣꯟꯗ ꯐꯕ ꯄꯤꯔꯤꯀꯣ꯫ ꯅꯕꯦꯝꯕꯔ ꯇꯥꯡ 1ꯗꯒꯤꯅ 11 ꯐꯥꯎꯕ ꯀꯥꯏꯅ ꯍꯥꯏꯐꯦꯠ ꯊꯥꯔꯤꯀꯣ꯫ ꯑꯗꯣ ꯍꯥꯏꯗꯤ ꯄ꯭ꯔꯣꯕ꯭ꯂꯤ ꯍꯥꯏꯗꯤ ꯗꯦꯠ ꯀꯩꯀꯥꯗꯣ ꯂꯣꯏꯅ ꯏꯒꯅꯣꯔ, ꯑꯦꯚꯣꯏꯗ ꯇꯧꯔꯁꯦ꯫ ꯊꯥꯁꯦ ꯍꯥꯏꯇꯥꯔꯦꯀꯣ, ꯊꯥꯁꯦ ꯑꯩꯈꯣꯏꯒꯤ ꯑꯣꯏꯅ ꯅꯕꯦꯝꯕꯔꯒꯨꯝꯕ ꯀꯩꯒꯨꯝꯕ ꯑꯗꯨꯃꯥꯏꯅ ꯑꯣꯏꯅ ꯑꯣꯏꯔꯤꯀꯣ꯫ ꯑꯗꯨꯒ ꯅꯝꯕꯔ 2 ꯀꯣ, ꯅꯝꯕꯔ 2 ꯍꯥꯏꯔꯒꯗꯤ ꯒ꯭ꯔꯤꯟ ꯑꯦꯚꯦꯟꯆꯨꯔꯤꯟ ꯈꯟꯕꯉꯩꯒꯤ ꯑꯣꯏꯅ ꯍꯥꯏꯔꯒꯁꯨ, ꯒ꯭ꯔꯤꯟ ꯑꯦꯚꯦꯟꯆꯨꯔꯤꯟꯁꯨ ꯀꯣ, ꯁꯤꯗ ꯂꯩꯔꯤꯁꯦꯀꯣ, ꯏꯁꯥꯁꯤꯗ ꯍꯥꯏꯗꯤ ꯑꯀꯤꯕ ꯅꯠꯇ꯭ꯔꯒ ꯈꯔ ꯅꯨꯡꯉꯥꯏꯇꯕ ꯈꯣꯠꯇꯕ ꯃꯌꯥꯝ ꯑꯃ ꯊꯜꯂꯒ ꯂꯩꯀꯣ꯫ ꯑꯗꯨ ꯃꯌꯥꯝꯗꯣ ꯍꯥꯟꯅ ꯆꯠꯍꯜꯂꯣ ꯍꯥꯏꯌꯦ ꯁꯤꯗ꯫ ꯃꯇꯝ ꯄꯤꯗꯦꯀꯣ ꯁꯤꯗꯅ꯫ ꯍꯥꯏꯗꯤ ꯑꯩꯉꯣꯟꯗ ꯂꯩꯔꯤꯕ, ꯑꯩꯉꯣꯟꯗ ꯅꯨꯡꯉꯥꯏꯇ꯭ꯔꯤꯕ ꯈꯣꯠꯇ꯭ꯔꯤꯕ ꯃꯌꯥꯝꯁꯦ ꯍꯥꯟꯅ ꯂꯣꯏ ꯆꯠꯍꯜꯂꯣ, ꯑꯗꯨꯒꯤ ꯃꯇꯨꯡꯗ ꯍꯥꯏꯗꯤ ꯑꯩꯉꯣꯟꯗ ꯑꯐꯕ ꯂꯥꯛꯀꯅꯤꯕ꯫ ꯑꯗꯨꯒ ꯅꯝꯕꯔ 3 ꯀꯣ, ꯅꯝꯕꯔ 3ꯁꯤꯁꯨ ꯁꯤꯗ ꯂꯥꯛꯏꯁꯦꯀꯣ, ꯑꯃꯈꯛ ꯂꯩꯔꯤꯁꯦ, ꯀꯩꯅꯣꯒꯨꯝꯕ ꯑꯣꯏꯀꯣ, ꯍꯥꯏꯗꯤ ꯈꯤꯇꯪ ꯑꯩꯈꯣꯏꯒꯤ ꯑꯍꯟ ꯅꯠꯇ꯭ꯔꯒ ꯍꯥꯏꯇꯥꯔꯦꯀꯣ, ꯒꯥꯏꯗꯦꯟꯁꯀꯤ ꯃꯈꯥꯗ ꯊꯕꯛ ꯇꯧꯀꯣ꯫ ꯒꯥꯏꯗꯦꯟꯁꯀꯤ ꯃꯈꯥꯗ ꯊꯕꯛ ꯇꯧ, ꯑꯩꯅ ꯊꯕꯛ ꯇꯧꯒꯦ ꯍꯥꯏꯔꯒꯗꯤ ꯋꯤꯠ ꯄ꯭ꯔꯣꯄꯔ ꯅꯣꯂꯦꯖ ꯑꯃꯒ ꯂꯣꯏꯅꯅ ꯊꯕꯛ ꯇꯧꯕꯤꯕ, ꯍꯥꯏꯗꯤꯀꯣ, ꯍꯥꯐ ꯅꯣꯂꯦꯖꯇ ꯀꯩꯗ ꯊꯕꯛ ꯇꯧꯕꯤꯒꯅꯨꯀꯣ꯫ ꯁꯝꯅ ꯍꯥꯏꯔꯕꯗ ꯍꯥꯐ ꯅꯣꯂꯦꯖꯇ ꯀꯩꯗ ꯍꯥꯏꯔꯒꯗꯤ ꯀꯃꯥꯏꯅꯅꯣ ꯍꯥꯏ ꯀꯥꯟꯁꯤꯗ, ꯈꯤꯇꯪꯗꯤ ꯈꯪꯉꯒ ꯌꯥꯝꯅ ꯑꯩꯗꯣ ꯉꯝꯃꯅꯤ ꯀꯥꯏꯅꯒ ꯍꯥꯏꯗꯤ ꯑꯣꯚꯔ ꯀꯣꯟꯐꯤꯗꯦꯟ ꯑꯣꯏꯔꯒ ꯇꯧꯗꯕ, ꯍꯥꯏꯗꯤ ꯃꯇꯝꯁꯦ ꯀꯔꯝ ꯀꯥꯟꯗꯅꯣ ꯑꯩꯗꯣ ꯍꯩꯔꯦ ꯐꯖꯅ, ꯁꯤꯒꯤ ꯄꯣꯠꯁꯦ ꯑꯩꯗꯣ ꯌꯥꯔꯅꯤ ꯍꯥꯏ ꯀꯥꯟꯗꯨꯗ, ꯑꯗꯨ ꯀꯥꯟꯗꯨꯗ ꯇꯧꯕ ꯅꯠꯇꯕꯤꯗꯀꯣ, ꯃꯌꯥꯝꯅ ꯇꯧꯅꯩ ꯍꯥꯏꯅ ꯃꯥꯅ ꯇꯧꯔꯤꯁꯦ ꯀꯥꯟꯅꯗꯧ ꯃꯥꯜꯂꯦ ꯇꯥꯔꯗꯤ ꯑꯩ ꯍꯧꯒꯦꯅ ꯈꯟꯒꯅꯣꯕ꯫ ꯍꯥꯟꯅ ꯐꯖꯅ ꯊꯤꯗꯣꯛꯈꯣꯕ ꯑꯗꯨꯒꯤ ꯃꯇꯥꯡꯗ, ꯑꯗꯨꯒꯤ ꯃꯇꯨꯡꯗ ꯍꯧꯕ ꯌꯥꯏꯀꯣ, ꯍꯥꯏꯗꯤ ꯃꯇꯝ ꯄꯤꯗꯦꯀꯣ ꯁꯤꯗꯁꯨꯀꯣ꯫ ꯑꯗꯨꯒ ꯑꯃꯅ ꯁꯤꯗ ꯂꯥꯛꯏꯁꯦꯀꯣ, ꯀꯩꯅꯣ, ꯑꯩꯈꯣꯏꯒꯤ ꯃꯔꯤꯁꯨꯕꯁꯦꯀꯣ, ꯑꯦꯃꯦꯊꯤꯁ ꯈꯟꯕꯉꯩꯒꯤ ꯑꯣꯏꯅ ꯍꯥꯏꯔꯒꯗꯤꯀꯣ, ꯍꯧꯖꯤꯛꯀꯤ ꯑꯣꯏꯅꯀꯣ, ꯂꯥꯏꯐꯇ ꯃꯌꯥꯝ ꯑꯃ ꯍꯥꯏꯇꯥꯔꯦꯀꯣ, ꯑꯌꯦꯠ ꯑꯄꯟꯒꯨꯝꯕ ꯂꯩꯕ ꯈꯣꯠꯄ ꯑꯗꯨꯃꯥꯏꯅ ꯑꯣꯏꯅ ꯑꯣꯏꯔꯦꯀꯣ꯫ ꯑꯦꯅꯔꯖꯤꯁꯦ ꯄꯨꯔꯥ ꯗ꯭ꯔꯦꯟ ꯇꯧꯕꯒꯤ ꯇꯥꯏꯞꯇ ꯍꯥꯏꯇꯥꯔꯦꯀꯣ, ꯁꯛꯁꯦꯁꯀꯁꯦ ꯂꯣꯏꯅꯃꯛ ꯊꯣꯡ ꯂꯣꯟꯁꯤꯟꯈꯤꯕ ꯈꯣꯠꯈꯤꯕꯒꯤ ꯇꯥꯏꯞꯇ ꯑꯗꯨꯃꯥꯏꯅ ꯇꯧꯔꯦꯀꯣ꯫ ꯑꯗꯣ ꯁꯨꯃꯥꯏꯅ ꯇꯧꯔꯒ ꯍꯥꯏꯗꯤ ꯑꯗꯨꯗꯨꯅ ꯑꯃꯨꯛ ꯂꯩꯅꯀꯣ, ꯍꯥꯏꯗꯤ ꯑꯩꯅ ꯇꯧꯔꯨꯕ ꯊꯕꯛ ꯏꯪꯈꯥꯡꯗ ꯍꯥꯏꯗꯤ ꯁꯛꯁꯦꯁꯀꯨꯝꯕ ꯀꯩꯒꯨꯝꯕ ꯍꯥꯏꯗꯤ ꯌꯥꯝ ꯀꯥ ꯍꯦꯟꯅ ꯎꯕ ꯐꯪꯗꯕ ꯑꯣꯏꯕꯁꯤꯅ ꯍꯥꯏꯗꯤ ꯏꯟꯇꯔꯦꯁ ꯌꯥꯝꯅ ꯍꯟꯕꯗꯣ ꯏꯁꯥ ꯏꯊꯟꯗ, ꯍꯥꯏꯗꯤ ꯏꯟꯇꯔꯦꯁ ꯌꯥꯝꯅ ꯍꯟꯕ ꯍꯥꯏꯔꯒꯗꯤ ꯇꯧꯅꯤꯡꯉꯛꯇꯕꯅꯤ ꯈꯪꯗꯦ, ꯇꯣꯛꯑꯁꯤꯔꯥ, ꯒꯤꯞ ꯑꯞ ꯇꯧꯔꯁꯤꯔꯥ, ꯅꯠꯇ꯭ꯔꯒ ꯏꯁꯥ ꯏꯊꯟꯗ ꯁꯦꯜꯐ ꯗꯥꯎꯇꯤꯡꯒꯨꯝꯕ ꯀꯩꯒꯨꯝꯕ ꯂꯥꯛꯄꯁꯦ ꯌꯥꯝꯅ ꯑꯣꯏꯔꯤꯕ ꯁꯤꯗꯀꯣ꯫ ꯑꯗꯣ ꯒꯤꯞ ꯑꯞ ꯇꯧꯕ ꯌꯥꯗꯦꯀꯣ꯫ ꯁꯤꯗ ꯊꯥꯔꯤ ꯃꯇꯝꯁꯦ ꯑꯩꯈꯣꯏꯅ ꯍꯥꯏꯗꯤ ꯑꯩꯈꯣꯏꯒꯤ ꯍꯞꯇꯥ 9ꯒꯨꯝꯕ ꯀꯩꯒꯨꯝꯕ ꯑꯗꯨꯃꯥꯏꯅ ꯊꯥꯏꯀꯣ꯫ ꯍꯞꯇꯥ 9 ꯍꯥꯏꯗꯤ ꯉꯁꯤꯗꯒꯤ ꯊꯥꯔꯒ ꯑꯗꯨꯝ ꯍꯥꯏꯗꯤ 9 ꯋꯤꯛꯁꯀꯨꯝꯕ ꯀꯩꯒꯨꯝꯕ ꯑꯗꯨꯃꯥꯏꯅ ꯄꯥꯊꯣꯛꯄꯤꯔꯣꯀꯣ꯫ ꯑꯗꯨ ꯑꯣꯏꯅ ꯑꯣꯏꯔꯤꯀꯣ꯫ ꯑꯗꯨꯒ ꯂꯥꯁꯀꯤꯁꯦꯀꯣ, ꯂꯥꯁꯀꯤꯁꯤꯅ ꯌꯥꯝ ꯐꯖꯅ ꯂꯥꯛꯄ ꯑꯣꯏꯅ ꯄꯣꯖꯤꯇꯤꯕꯤꯇꯤ ꯂꯥꯛꯏꯀꯣ꯫ ꯍꯥꯏꯗꯤ ꯇꯥꯏꯒꯔ ꯑꯥꯏꯒꯤ ꯑꯣꯏꯅ ꯍꯥꯏꯔꯒꯗꯤ ꯄꯣꯖꯤꯇꯤꯕꯤꯇꯤ ꯂꯥꯛꯏ, ꯁꯛꯁꯦꯁ ꯂꯥꯛꯏ, ꯁꯦꯂꯦꯕ꯭ꯔꯦꯁꯟꯁ ꯂꯥꯛꯏ꯫ ꯐꯖꯅ ꯀꯩꯅꯣ ꯇꯧꯃꯤꯟꯅꯕꯒꯨꯝꯕ ꯍꯥꯏꯇꯥꯔꯦꯀꯣ꯫ ꯍꯥꯏꯗꯤ ꯊꯕꯛ ꯏꯪꯈꯥꯡ ꯇꯧꯕ ꯑꯣꯏꯔꯣ, ꯔꯤꯂꯦꯁꯟꯁꯤꯞ ꯑꯣꯏꯔꯣ, ꯑꯃ ꯑꯣꯏꯔꯣ꯫ ꯑꯗꯨꯒ ꯁꯤꯗ ꯅꯪ ꯃꯇꯝ ꯂꯥꯛꯏꯁꯦ ꯍꯥꯏꯗꯤ 4 ꯋꯤꯛꯁꯀꯨꯝꯕ ꯀꯩ, ꯊꯥ ꯑꯃ ꯀꯩꯃꯨꯛ ꯂꯩꯔꯗꯤ ꯍꯥꯏꯗꯤ ꯍꯧꯖꯤꯛ ꯂꯩꯔꯤꯕ ꯀꯟꯗꯤꯁꯟꯁꯤꯒ ꯂꯥꯛꯀꯗꯧꯔꯤꯕꯁꯤꯒ ꯍꯥꯏꯗꯤ ꯆꯦꯟꯖꯦꯁ ꯑꯗꯨꯝ ꯈꯔ ꯎꯕ ꯐꯪꯒꯅꯤ꯫ ꯃꯊꯪ ꯊꯥꯒꯨꯝꯕ ꯍꯥꯏꯗꯤ ꯖꯨꯟꯒꯨꯝꯕꯗ ꯍꯥꯏꯗꯤ ꯑꯩꯉꯣꯟꯗ ꯈꯔ ꯀꯥꯟꯅꯕꯒꯨꯝꯕ ꯀꯩꯒꯨꯝꯕ ꯂꯥꯛꯀꯗꯕꯗꯣ ꯊꯕꯛ ꯀꯩꯀꯥꯗꯣꯀꯣ꯫ ꯑꯗꯨꯗꯣ ꯂꯩꯔꯦꯀꯣ꯫ ꯑꯗꯨ ꯁꯤꯗ ꯂꯩꯔꯦ ꯉꯁꯤꯒꯤ ꯑꯣꯏꯅ ꯍꯥꯏꯗꯤ ꯃꯇꯝꯒꯤ ꯑꯣꯏꯅ ꯍꯥꯏꯐꯦꯠꯇꯪ ꯌꯦꯡꯕ ꯀꯥꯔꯠ ꯍꯥꯏꯇꯥꯔꯦꯀꯣ꯫ ꯁꯤꯒꯤꯁꯦ ꯑꯩꯅ ꯈꯜꯂꯤꯕ ꯄꯣꯠꯇꯣ ꯀꯔꯝ ꯀꯥꯟꯗ, ꯀꯔꯝꯕ ꯃꯇꯝꯗ, ꯅꯠꯇ꯭ꯔꯒ ꯍꯥꯏꯗꯤ ꯀꯔꯤ ꯒꯥꯏꯗꯦꯟꯁ ꯂꯩꯒꯦꯗꯣ ꯍꯥꯏꯕꯗꯣ ꯑꯗꯨꯗꯨꯅꯤꯀꯣ꯫ ꯑꯗꯣ ꯁꯤꯗ ꯂꯩꯔꯦ ꯉꯁꯤꯒꯤ ꯀꯥꯔꯠ ꯔꯤꯗꯤꯡꯁꯦ꯫ Thank you.